ꯑꯍꯥꯟꯕꯃꯛꯇꯗ ꯈ꯭ꯋꯥꯏ ꯃꯌꯥꯝꯕꯨ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯑꯅꯧꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡꯅ ꯆꯨꯝꯊꯥꯡꯒꯤ ꯅꯣꯡꯑꯣꯟꯕ ꯃꯆꯨ꯫ ꯋꯥꯔꯤ ꯃꯆꯥ ꯑꯁꯤꯒꯤ ꯑꯏꯕꯅ ꯁꯔꯠꯆꯟꯗ꯭ꯔ ꯅꯣꯡꯊꯣꯝꯕꯅꯤ꯫ ꯍꯧꯖꯤꯛ ꯃꯌꯥꯝ ꯄꯨꯟꯅ ꯋꯥꯔꯤ ꯃꯆꯥ ꯑꯁꯤ ꯇꯥꯃꯤꯟꯅꯔꯁꯤ꯫ ꯇꯤꯗꯤꯝ ꯔꯣꯗ ꯈꯨꯗꯛꯇꯒꯤ ꯕꯟ ꯇꯧꯁꯤꯟꯈ꯭ꯔꯦ꯫ ꯂꯥꯜꯍꯧꯕ ꯅꯍꯥꯔꯣꯟꯁꯤꯡꯒ ꯁꯤꯐꯥꯏꯒ ꯀꯥꯞꯅꯕꯗ ꯍꯥꯏꯗꯣꯔꯛꯄ ꯅꯣꯡꯃꯩ ꯃꯔꯨꯅ ꯄꯥꯟꯕꯗꯒꯤ ꯃꯤꯆꯝ ꯁꯥꯇ꯭ꯔ ꯑꯃ ꯈꯨꯗꯛꯇ ꯁꯤꯈꯤ꯫ ꯃꯗꯨꯒꯤꯗꯃꯛ ꯄꯦꯟꯗꯕ ꯐꯣꯡꯗꯣꯛꯇꯨꯅ ꯉꯁꯤ ꯅꯨꯃꯤꯠ ꯌꯨꯡꯕꯗꯒꯤ ꯃꯇꯝ ꯀꯛꯇꯅ ꯕꯟ ꯇꯧꯈꯤꯕꯅꯤ ꯍꯥꯏꯔꯤ꯫ ꯌꯥꯝꯅ ꯁꯥꯊꯤꯔꯤꯕ ꯃꯐꯝꯗꯤ ꯅꯝꯕꯣꯟꯗꯒꯤ ꯀꯩꯅꯧ ꯐꯥꯎꯕꯅꯤ ꯍꯥꯏꯔꯤ꯫ ꯁꯔꯀꯥꯔꯒꯤ ꯒꯥꯔꯤ ꯑꯃ ꯑꯅꯤꯁꯨ ꯃꯩ ꯊꯥꯈ꯭ꯔ ꯃꯥꯜꯂꯦ꯫ ꯏꯔꯥꯡ ꯂꯩꯕꯅ ꯈꯔ ꯉꯜꯂꯞ ꯊꯕꯛ ꯍꯥꯏꯗꯣꯔꯛꯂꯕ ꯗꯥꯛꯇꯔ ꯏꯕꯣꯇꯣꯝꯕ ꯃꯥꯒꯤ ꯂꯩꯔꯨꯕ ꯀꯨꯏꯗ꯭ꯔꯤꯕ ꯃꯥꯔꯨꯇꯤ ꯀꯥꯔꯗꯨ ꯀꯩꯁꯥꯝꯄꯥꯠ ꯇꯝꯅ ꯊꯧꯗꯣꯔꯛꯏ꯫ ꯀꯔꯝꯅ ꯏꯔꯥꯡ ꯃꯇꯥꯁꯤꯗ ꯕꯤꯁꯦꯝꯄꯨꯔ ꯇꯥꯟꯅ ꯊꯧꯒꯗꯧꯔꯤ? ꯄꯥꯔꯀꯤꯡ ꯃꯌꯥꯗ ꯒꯥꯔꯤ ꯈꯥꯝꯂꯗꯨꯅ ꯃꯥꯅ ꯈꯜꯂꯤ, ꯈꯣꯡꯕꯨ ꯎꯃꯤꯟꯅꯈꯤꯕ ꯅꯨꯡꯉꯥꯏꯒꯗꯕ ꯃꯤꯁꯛ ꯀꯅꯥ ꯀꯅꯥ ꯂꯩꯔꯤꯕꯒꯦ? ꯀꯣꯏꯅ ꯌꯦꯡꯂꯛꯏ꯫ ꯀꯅꯥꯃꯠꯇ ꯆꯦꯡꯕꯣꯛ ꯂꯥꯎꯅꯔꯝꯗ꯭ꯔꯦ꯫ ꯃꯍꯧꯁꯥꯅ ꯃꯐꯝꯁꯤ ꯃꯤꯅ ꯆꯤꯛꯅ ꯆꯥꯏꯅꯕ ꯉꯝꯗ꯭ꯔꯕꯁꯨ ꯅꯨꯃꯤꯠꯇꯨꯃꯗꯤ ꯇꯔꯛ ꯇꯔꯛꯏ꯫ ꯒꯥꯔꯤ ꯃꯅꯨꯡꯗꯒꯤ ꯃꯤꯡꯁꯦꯟ ꯐꯥꯎꯅ ꯑꯁꯨꯝ ꯌꯦꯡꯂꯛꯏ ꯂꯩ ꯂꯩꯗꯨꯅ꯫ ꯑꯣ, ꯊꯔꯣ ꯑꯁꯪꯕꯤꯅꯤꯅꯦ꯫ ꯅꯨꯄꯤꯗꯨ ꯍꯦꯛ ꯎꯔꯨꯕꯗ ꯃꯁꯥꯗꯣ ꯁ꯭ꯋꯥꯏ ꯂꯥꯎꯏ꯫ ꯒꯥꯔꯤꯒꯤ ꯁ꯭ꯇꯥꯔꯤꯡ ꯀꯣꯜꯂꯗꯨꯅ ꯃꯥꯕꯨ ꯃꯨꯟꯅ ꯌꯦꯡꯂꯒ, ꯃꯥꯗꯤ ꯀꯔꯝꯅ ꯍꯟꯈꯤꯅꯤ ꯃꯣꯏꯔꯥꯡ ꯇꯥꯟꯅ ꯕꯟ ꯃꯇꯥꯁꯤꯗ? ꯉꯥꯏꯍꯥꯛ ꯈꯟꯖꯥꯟꯅꯗꯨꯅ ꯂꯩ꯫ ꯃꯗꯨꯕꯨ ꯀꯕꯛ ꯌꯦꯡꯂꯨꯔꯒ ꯊꯔꯣ ꯑꯁꯪꯕꯤꯅꯁꯨ ꯈꯜꯂꯛꯏ, "ꯀꯅꯥꯅꯣꯅꯦ ꯑꯍꯥꯟꯕ ꯃꯥꯔꯨꯇꯤ ꯑꯃꯗ ꯃꯊꯟꯇ ꯀꯅꯥꯕꯨ ꯉꯥꯏꯔꯤꯕ? ꯑꯩꯅ ꯃꯐꯝꯁꯤꯗ ꯈꯪꯅ ꯆꯥꯟꯅꯕ ꯏꯔꯨꯞ ꯏꯄꯤꯖꯥ, ꯏꯕꯨꯡ ꯏꯄ꯭ꯋꯥꯒꯤ ꯒꯥꯔꯤ ꯑꯃꯇꯪ ꯐꯪꯍꯧꯅꯕ ꯍꯥꯏꯗꯨꯅ ꯑꯊꯦꯡꯕ ꯀ꯭ꯂꯥꯁꯀꯤ ꯑꯉꯥꯡꯁꯤꯡ ꯐꯥꯎꯕ ꯏꯔꯥꯡ ꯂꯩꯔꯦ ꯍꯥꯏꯗꯨꯅ ꯍꯥꯏꯗꯣꯛꯂꯝꯂꯒ ꯉꯥꯏꯔꯛꯂꯤꯕꯁꯤ ꯄꯨꯡ 2 ꯇꯥꯐꯥꯠꯇ꯭ꯔꯤꯉꯩꯗꯒꯤꯅꯤ꯫ ꯀꯅꯥꯅꯣꯅꯦ ꯐꯣꯇꯣ ꯀ꯭ꯔꯣꯝ ꯎꯞꯄ ꯁꯍꯦꯟꯕ ꯅꯨꯄꯥꯁꯤꯕꯣ? ꯃꯥꯅ ꯌꯦꯡꯂꯤꯕꯁꯤꯕꯨ ꯑꯩꯉꯣꯟꯗꯔꯥ?" ꯍꯥꯏꯗꯨꯅ ꯊꯔꯣ ꯑꯁꯪꯕꯤꯅꯁꯨ ꯍꯨꯠꯇꯨꯅ ꯌꯦꯡꯁꯤꯜꯂꯤ꯫ ꯃꯨꯟꯅ ꯌꯦꯡꯁꯤꯜꯂꯨꯔꯒ ꯈꯪꯍꯧꯗꯅ, "ꯏꯁ, ꯑꯩꯗꯤ ꯉꯝꯂꯔꯣꯏ" ꯍꯥꯏꯗꯨꯅ ꯃꯃꯥꯏꯗ ꯁꯠ ꯂꯨꯛꯊꯩ꯫ ꯀꯣꯛꯆꯥꯎꯕꯤ ꯐꯨꯡ ꯀꯥꯏ꯫ ꯑꯣꯟꯊꯣꯛꯅ ꯇꯜꯂꯦꯗ ꯁꯩꯇꯥ꯫ ꯈꯪꯐꯝ ꯈꯪꯗꯅ ꯈꯣꯡꯎꯞꯇ ꯈꯣꯡꯕꯤ ꯇꯛꯇꯨꯅ ꯈꯥꯡꯉꯤ꯫ ꯃꯁꯥꯗꯣ ꯌꯥꯝꯅ ꯍꯩꯅꯔꯛꯇ꯭ꯔꯦ꯫ ꯋꯥꯏ ꯆꯤꯟꯕꯅ ꯃꯇꯝ ꯑꯣꯏꯔꯦ꯫ ꯑꯁꯨꯝ ꯌꯦꯡꯂꯝꯕꯗꯒꯤ ꯗꯥꯛꯇꯔ ꯏꯕꯣꯇꯣꯝꯕ ꯅꯨꯄꯥ ꯑꯣꯏꯕꯒꯤ ꯊꯧꯅꯥ ꯄꯨꯝꯕ ꯈꯣꯝꯖꯤꯟꯗꯨꯅ ꯈꯜꯂꯛꯏ, "ꯊꯔꯣ ꯑꯁꯪꯕꯤ, ꯅꯪꯕꯨꯅꯤ ꯑꯩꯅ ꯀꯔꯝꯕ ꯅꯨꯃꯤꯠ ꯊꯥꯗ ꯑꯃꯨꯛꯇꯪ ꯎꯅꯗꯨꯅ, ꯐꯝꯃꯤꯟꯅꯗꯨꯅ ꯊꯃꯣꯏꯒꯤ ꯋꯥꯁꯤꯡꯁꯦ ꯅꯐꯝꯗ ꯁꯦꯡꯗꯣꯛꯆꯕ ꯐꯪꯒꯗꯒꯦ ꯈꯟꯖꯔꯛꯄ꯫ ꯈꯟꯅ ꯈꯟꯅ ꯑꯁꯨꯛ ꯀꯨꯏꯕ ꯆꯍꯤ 10ꯁꯤ ꯅꯣꯡꯃꯗꯁꯨ ꯁꯛ ꯎꯅꯗꯅ ꯍꯧꯈ꯭ꯔꯕꯅꯤ꯫ ꯐꯔꯦ, ꯉꯁꯤꯗꯤ ꯅꯤꯡꯉꯨꯕ ꯇꯧꯗꯅ ꯃꯥꯒꯤ ꯒꯥꯔꯤ ꯊꯔꯣ ꯑꯁꯪꯕꯤ ꯃꯃꯥꯡꯃꯛꯇꯗ ꯂꯦꯞꯂꯔꯦ꯫ ꯃꯈꯨꯠ ꯑꯣꯏꯅ ꯀꯥꯔꯒꯤ ꯊꯣꯡ ꯍꯥꯡꯇꯣꯛꯏ꯫ ꯋꯥ ꯑꯃꯠꯇꯁꯨ ꯉꯥꯡꯅꯗꯦ꯫ ꯃꯔꯨ ꯂꯨꯛꯊꯗꯨꯅ ꯂꯩꯔꯝꯕꯤ ꯊꯔꯣ ꯑꯁꯪꯕꯤꯁꯨ ꯇꯞꯅ ꯇꯞꯅ ꯀꯥꯈꯠꯂꯛꯇꯨꯅ ꯅꯥꯀꯟꯒꯤ ꯁꯤꯠꯇ ꯐꯝꯂꯔꯦ꯫ ꯃꯃꯥꯏ ꯃꯈꯥ ꯑꯣꯜꯂꯝꯕ ꯒꯥꯔꯤ ꯃꯃꯥꯏ ꯑꯋꯥꯡ ꯄꯥꯡꯅ ꯂꯩꯈꯠꯂꯛꯂꯦ꯫ ꯑꯁꯨꯝ ꯑꯁꯨꯝ ꯅꯤꯇꯥꯏ ꯄꯥꯁꯤꯊꯦꯛ ꯂꯥꯟꯊꯣꯛꯇꯨꯅ ꯕꯔꯃꯥ ꯁꯨꯀꯨꯅꯨ ꯔꯣꯗ ꯇꯝꯂꯛꯏ꯫ ꯗꯥꯛꯇꯔ ꯏꯕꯣꯇꯣꯝꯕ ꯐꯨꯑꯦꯜ ꯃꯤꯇꯔ ꯌꯦꯡꯂꯨꯕꯗꯗꯤ ꯊꯥꯎ ꯂꯤꯇꯔ 1-2ꯗꯒꯤ ꯍꯦꯟꯅ ꯌꯥꯎꯔꯝꯗꯔꯦ꯫ ꯊꯨꯅꯃꯛ ꯁꯤꯛ ꯀꯝꯄꯅꯤꯗ ꯊꯧꯖꯤꯜꯂꯤ꯫ ꯊꯔꯣ ꯑꯁꯪꯕꯤꯅ ꯃꯥꯒꯤ ꯕꯦꯒꯇꯒꯤ ꯂꯨꯄꯥ 500ꯒꯤ ꯅꯣꯠ ꯑꯃ ꯄꯨꯊꯣꯔꯛꯏ꯫ ꯗꯥꯛꯇꯔ ꯏꯕꯣꯇꯣꯝꯕꯅ ꯃꯣꯃꯣꯟ ꯅꯣꯛꯂꯒ ꯃꯥꯒꯤ ꯕꯦꯒꯇꯒꯤ ꯁꯦꯜ ꯂꯧꯊꯣꯛꯇꯨꯅ ꯁꯣꯗꯨꯒ ꯀꯣꯟꯅꯅꯕꯗꯨꯗ ꯊꯥꯎ ꯂꯤꯇꯔ 10ꯒꯤꯗꯃꯛ ꯁꯤꯟꯅꯈ꯭ꯔꯦ꯫ ꯊꯥꯎ ꯍꯥꯞꯂꯕ ꯇꯨꯡ ꯁꯤꯡꯖꯃꯩ ꯇꯝꯅ ꯊꯧꯗꯔꯛꯂꯦ꯫ ꯑꯆꯤꯟꯕ ꯃꯩꯔꯛ ꯈꯥꯏ ꯈꯥꯏꯗꯨꯅ ꯂꯥꯛꯄꯅ ꯁꯤꯡꯖꯃꯩ ꯕꯖꯥꯔ ꯂꯥꯟꯊꯣꯔꯛꯂꯦ꯫ ꯕꯔꯃꯥ ꯁꯨꯒꯨꯅꯨ ꯔꯣꯗꯀꯤ ꯑꯇꯦꯟꯕ ꯑꯍꯥꯡꯕ ꯂꯝꯕꯤꯗ ꯀꯥꯔꯗꯨ ꯅꯨꯡꯁꯤꯠꯀꯤ ꯃꯃꯥꯡ ꯊꯥꯅ ꯊꯧꯔꯛꯂꯤ꯫ ꯃꯈꯣꯏ ꯑꯅꯤ ꯁꯛꯈꯪꯅꯗꯕ ꯒꯥꯔꯤ ꯑꯃꯗ ꯁꯛꯈꯪꯅꯗꯕ ꯁꯛꯈꯪꯅꯗꯕꯤ ꯑꯅꯤ ꯇꯣꯡꯗꯨꯅ ꯆꯠꯃꯤꯟꯅꯕꯒꯨꯝ ꯋꯥꯒꯤ ꯃꯆꯦꯠ ꯑꯃꯠꯇꯁꯨ ꯈꯪꯊꯣꯛꯅꯗꯦ꯫ ꯑꯗꯨꯕꯨ ꯃꯔꯣꯟ ꯊꯣꯛꯇ꯭ꯔꯕ ꯊꯃꯣꯏ ꯊꯃꯣꯏꯅꯗꯤ ꯑꯔꯦꯞꯄ ꯂꯩꯇꯅ ꯍꯧꯈ꯭ꯔꯕ ꯀꯌꯥꯕꯨ ꯅꯤꯡꯁꯤꯡꯅꯔꯛꯂꯤ꯫ ꯋꯥꯔꯤ ꯂꯤꯅꯔꯤ꯫ ꯑꯃꯅ ꯑꯃꯕꯨ ꯍꯧꯗꯣꯛꯅꯕ ꯉꯥꯏꯅꯔꯤ꯫ ꯊꯔꯣ ꯑꯁꯪꯕꯤ, ꯅꯍꯥꯛ ꯅꯌꯨꯝ ꯅꯀꯩ ꯄꯥꯟꯕ ꯃꯇꯝ ꯍꯦꯟꯈꯤꯒꯗꯧꯔꯦ꯫ ꯀꯅꯥꯕꯨ ꯑꯃꯨꯛ ꯅꯍꯥꯛꯅ ꯉꯥꯏꯔꯤꯕ? ꯅꯍꯥꯛꯀꯤ ꯑꯋꯥꯠꯄꯅ ꯀꯔꯤ? ꯏꯅꯥꯛ ꯀꯩꯔꯥꯛ ꯈꯨꯟꯕꯤ, ꯏꯃꯨꯡꯒꯤ ꯃꯆꯥꯅꯤ꯫ ꯅꯁꯛ ꯅꯇꯧ, ꯁꯕꯥꯟ ꯃꯨꯔꯇꯤ ꯀꯔꯤꯁꯨ ꯋꯥꯠꯇꯦ꯫ ꯁꯔꯀꯥꯔꯒꯤ ꯀꯣꯂꯦꯖꯀꯤ ꯑꯣꯖꯥꯅꯤ꯫" ꯏꯕꯣꯇꯣꯝꯕꯅ ꯒꯥꯔꯤ ꯊꯧꯅ ꯊꯧꯅ ꯃꯊꯟꯇ ꯇꯨꯃꯤꯟ ꯈꯜꯂꯤ, "ꯅꯠꯇꯦ, ꯑꯩꯒꯤ ꯋꯥꯈꯜꯁꯤ ꯂꯥꯟꯈ꯭ꯔꯦ꯫ ꯃꯥꯅ ꯑꯩꯕꯨ ꯇꯁꯦꯡꯅꯃꯛ ꯋꯥꯔꯧꯔꯝꯒꯅꯤ꯫ ꯀꯥꯎꯗ꯭ꯔꯤ, ꯃꯥꯅ ꯅꯣꯡꯃ ꯃꯍꯦꯁꯨꯔꯒꯤ ꯏꯁꯤꯡ ꯃꯆꯨꯒꯤ ꯑꯉꯛꯄ ꯀꯨꯝꯍꯩ ꯌꯦꯡꯅ ꯌꯦꯡꯅ ꯏꯐꯝꯗ ꯀꯦꯖ ꯅꯧꯖꯅ ꯍꯥꯏꯈꯤꯕ꯫ ꯑꯩꯗꯤꯅꯦ ꯇꯥꯃꯣ, ꯅꯨꯡꯁꯤꯅꯕ ꯊꯝꯕꯁꯦ ꯇꯜꯂꯤꯅꯦ꯫ ꯃꯇꯝ ꯈꯨꯗꯤꯡ ꯃꯥꯒꯤ ꯋꯥꯈꯜꯗ ꯈꯟꯗꯨꯅ ꯃꯔꯩꯕ, ꯀꯔꯤꯒꯨꯝꯕꯗ ꯊꯨꯡꯅꯗꯕ ꯊꯣꯛꯂꯕ, ꯃꯗꯨꯅ ꯑꯗꯨꯃꯛ ꯊꯃꯣꯏ ꯂꯥꯃꯟ ꯑꯣꯏꯗꯨꯅ ꯄꯨꯟꯁꯤ ꯀꯦꯟꯈꯤꯕꯁꯨ ꯀꯅꯥꯅ ꯈꯪꯕ?" "ꯏꯁ, ꯏꯕꯣꯇꯣꯝꯕ ꯀꯣꯛꯆꯥꯎꯕꯤ ꯐꯨꯡ ꯀꯥꯏ, ꯒ꯭ꯌꯥꯟ ꯈꯪꯇꯥ ꯇꯥꯔꯛꯏ꯫" ꯊꯔꯣ ꯑꯁꯪꯕꯤꯗ ꯌꯦꯡꯊꯣꯛꯂꯨꯏ꯫ ꯅꯥꯀꯜꯒꯤ ꯊꯣꯡꯗ ꯃꯈꯨꯠ ꯉꯥꯔꯗꯨꯅ ꯆꯨꯕꯥꯟ ꯅꯝꯂꯒ ꯊꯝꯍꯧꯔꯕ ꯋꯥꯔꯤ ꯁꯤꯡꯕꯨꯟ ꯀꯌꯥꯗꯨ ꯃꯥꯁꯨ ꯅꯤꯡꯁꯤꯡꯂꯤꯕ꯭ꯔꯥ? ꯃꯥꯒꯤ ꯄꯥꯛꯊꯣꯛ ꯄꯥꯛꯄ ꯃꯃꯥꯏ ꯊꯟꯅ ꯎꯞꯂꯤꯕ ꯐꯣꯇꯣꯀ꯭ꯔꯣꯝꯒꯤ ꯑꯅꯣꯞ ꯐꯥꯎꯅ ꯌꯦꯡꯂꯤꯕ ꯁꯥꯜꯂꯕ ꯃꯤꯠꯌꯦꯡꯗꯨꯅ ꯀꯅꯥꯕꯨ ꯌꯦꯡꯂꯤꯕ? ꯊꯔꯣ ꯑꯁꯪꯕꯤ ꯃꯄꯨꯛꯅꯤꯡ ꯅꯨꯡꯁꯤꯔꯛꯏ꯫ ꯃꯇꯝ ꯑꯗꯨꯗ ꯃꯍꯥꯛꯄꯨ ꯑꯩꯒꯤꯇꯅꯤ ꯍꯥꯏꯅ ꯈꯟꯖꯔꯝꯕꯅꯤ꯫ ꯀꯅꯥꯒꯨꯝꯕꯤ ꯏꯁꯨꯡ ꯏꯃꯥꯟꯅꯕꯤ ꯑꯃꯇꯪꯒ ꯐꯥꯎꯕ ꯅꯪꯅ ꯆꯠꯃꯤꯟꯅꯈꯤꯕ, ꯋꯥꯔꯤ ꯁꯥꯟꯅꯈꯤꯕ ꯎꯔꯨꯔꯕꯗꯤ ꯂꯥꯏꯔꯗꯅ ꯃꯗꯨꯒꯤ ꯄꯥꯎ ꯈꯖꯤꯛꯇꯪ ꯐꯪꯕꯗ ꯑꯣꯟꯊꯣꯛꯅ ꯋꯥꯔꯧꯖꯈꯤꯕꯅꯤ ꯑꯩꯅ꯫ ꯑꯩꯈꯣꯏ ꯑꯅꯤ ꯂꯣꯏꯅꯗꯨꯅꯇ ꯂꯩꯃꯤꯟꯅꯈꯤꯕꯅꯤ꯫ ꯉꯁꯤꯅ ꯃꯥꯕꯨ ꯎꯔꯒ ꯃꯥꯒꯤ ꯅꯥꯛꯇ ꯐꯝꯂꯒ ꯊꯃꯣꯏꯗ ꯑꯁꯨꯛ ꯇꯌꯥꯡꯂꯤꯕ, ꯏꯁꯥꯗ ꯑꯁꯨꯛ ꯍꯥꯏꯅꯤꯡꯕ ꯄꯣꯛꯇ꯭ꯔꯤꯕ ꯑꯁꯤꯅ ꯀꯔꯤꯒꯤꯅꯣ? ꯑꯩꯅꯗꯤ ꯃꯐꯝꯗ ꯀꯔꯤ ꯂꯥꯟꯈ꯭ꯔꯕ? ꯉꯁꯤꯗꯒꯤ ꯆꯍꯤ 12ꯒꯤ ꯃꯃꯥꯡ ꯊꯔꯣ ꯑꯁꯪꯕꯤꯒꯤ ꯃꯄꯥꯕꯨꯡꯅ ꯃꯥꯕꯨ ꯑꯂꯤꯒꯔꯗ MSc ꯇꯝꯍꯟꯅꯅꯕ ꯊꯤꯟꯕꯤꯔꯛꯈꯤ꯫ ꯃꯔꯧ ꯂꯩꯔꯕ ꯅꯨꯃꯤꯠꯇꯨꯗ ꯊꯔꯣ ꯑꯁꯪꯕꯤꯒꯤ ꯃꯤꯠ ꯑꯅꯤꯗꯨꯅ ꯏꯕꯣꯇꯣꯝꯕꯒꯤ ꯁꯨꯝꯍꯠ ꯌꯥꯏ ꯄꯨꯔꯕ ꯃꯤꯠ ꯑꯅꯤꯗꯨꯗ ꯅꯨꯡꯁꯤ ꯂꯥꯏꯑꯣꯛꯅꯈꯤꯕꯅꯤ꯫ ꯏꯕꯣꯇꯣꯝꯕꯒꯤ ꯃꯐꯝꯗꯁꯨ ꯑꯗꯨ ꯃꯉꯥꯏ꯫ ꯃꯇꯝꯗꯨꯗ ꯃꯍꯥꯛꯇꯤ MBBS ꯃꯔꯤꯁꯨꯕ ꯆꯍꯤꯒꯤ ꯁꯥꯇ꯭ꯔ ꯑꯣꯏꯔꯝꯃꯤ꯫ ꯊꯔꯣ ꯑꯁꯪꯕꯤꯕꯨ ꯃꯄꯥꯕꯨꯡꯅ ꯃꯥꯒꯤ ꯃꯐꯝꯗ ꯂꯣꯀꯦꯜ ꯒꯥꯔꯖꯤꯌꯥꯟ ꯐꯥꯎꯕ ꯑꯣꯏꯍꯜꯂꯝꯂꯒ ꯈꯨꯠꯁꯤꯟꯅꯔꯝꯈꯤ꯫ ꯃꯈꯣꯏ ꯑꯅꯤ ꯑꯁꯨꯝ ꯑꯁꯨꯝ ꯅꯛꯁꯤꯟꯅꯔꯛꯈꯤ꯫ ꯊꯥꯗꯣꯛꯅꯕ ꯉꯝꯅꯔꯛꯈꯤꯗꯦ꯫ ꯑꯌꯨꯛꯀꯤ ꯅꯨꯃꯤꯗꯥꯡꯒꯤ ꯂꯝꯗꯝ ꯇꯥꯝꯂꯕ ꯃꯐꯝꯗꯨꯗ ꯃꯥꯇꯅ ꯊꯔꯣ ꯑꯁꯤꯡꯕꯤꯒꯤ ꯄꯨꯝꯅꯃꯛꯅꯤ ꯃꯇꯝꯗꯨꯒꯤ꯫ ꯅꯤꯡꯁꯤꯡꯂꯨꯕꯗ ꯁꯣꯔ ꯃꯄꯤ ꯍꯣꯜꯂꯛꯏ ꯊꯔꯣ ꯑꯁꯪꯕꯤ꯫ ꯀꯥꯡꯉꯣꯡ ꯈꯤꯗꯦꯛꯈꯛ ꯅꯣꯡꯃ ꯃꯥꯅ ꯏꯕꯣꯇꯣꯝꯕꯗ ꯍꯧꯔꯨꯏ, "ꯃꯥꯔꯀꯦꯇꯤꯡ ꯈꯔ ꯆꯠꯃꯤꯟꯅꯔꯨꯁꯤꯔꯥ ꯇꯥꯃꯣ?" "ꯍꯣꯏ," ꯏꯕꯣꯇꯣꯝꯕꯅ ꯈꯨꯝꯈꯤ ꯁꯝꯅ꯫ ꯔꯤꯛꯁꯣ ꯑꯃꯗ ꯃꯕꯥꯅꯤ ꯂꯦꯡꯖꯨꯝ ꯂꯦꯡꯖꯨꯝ ꯊꯦꯡꯒꯥꯏꯅꯅ ꯇꯣꯡꯃꯤꯟꯅꯩ꯫ ꯊꯔꯣ ꯑꯁꯪꯕꯤꯒꯤ ꯃꯁꯥꯗꯨ ꯑꯣꯟꯊꯣꯛꯅ ꯋꯥꯏ ꯆꯤꯟꯖꯈꯤ꯫ ꯍꯨꯃꯥꯡꯒ ꯁꯧꯔꯦ꯫ ꯃꯗꯨꯅ ꯑꯍꯥꯟꯕꯒ ꯑꯣꯏꯔꯦ ꯏꯀꯣꯏ ꯀꯣꯏ꯫ ꯃꯈꯣꯏꯒꯤ ꯔꯤꯛꯁꯣꯒꯤ ꯁꯤꯠꯁꯦ ꯌꯥꯝꯅ ꯄꯤꯛꯏ꯫ ꯏꯕꯣꯇꯣꯝꯕꯅ ꯇꯧꯐꯝ ꯈꯪꯗꯅ ꯍꯥꯏꯔꯛꯏ, ꯃꯈꯥ ꯇꯥꯔꯛꯈꯤ, "ꯅꯍꯥꯛ ꯌꯥꯝꯅ ꯆꯤꯜꯂꯔꯤꯅꯤ, ꯇꯦꯛꯁꯤꯗ ꯆꯠꯂꯝꯂꯕꯗꯤ ꯐꯗꯧꯕ꯫" "ꯌꯥꯏꯗ ꯇꯥꯃꯣ," ꯊꯔꯣ ꯑꯁꯪꯕꯤꯅ ꯇꯦꯟꯅ ꯈꯨꯝꯂꯛꯈꯤ꯫ ꯃꯥꯔꯀꯦꯠ ꯌꯧꯔꯝꯂꯦ, ꯔꯤꯛꯁꯣ ꯈꯥꯝꯂꯦ꯫ "ꯃꯐꯝꯁꯦ ꯌꯥꯝꯅ ꯁꯥꯏ," ꯏꯕꯣꯇꯣꯝꯕꯅ ꯔꯤꯛꯁꯣ ꯚꯔꯥ ꯄꯤꯅ ꯄꯤꯅ ꯍꯥꯏꯔꯛꯈꯤ꯫ ꯃꯈꯥ ꯇꯥꯔꯛꯏ, "ꯅꯍꯥꯛꯇꯤ ꯅꯧꯅ ꯊꯨꯡꯂꯕꯅꯤꯅ ꯌꯥꯝꯅ ꯆꯣꯛꯊꯔꯝꯃꯅꯤ꯫ ꯂꯤꯆꯤ ꯊꯛꯈꯤꯁꯤ꯫" ꯑꯥꯏꯁ ꯍꯥꯞꯂꯒ ꯒ꯭ꯔꯥꯏꯟꯗꯔꯅ ꯅꯤꯡꯊꯤꯅ ꯀꯛꯈꯥꯏꯔꯕ ꯁꯪꯒꯣꯝꯒꯤ ꯂꯤꯆꯤ ꯒ꯭ꯂꯥꯁꯇꯨ ꯑꯃꯃꯝꯅ ꯄꯋꯥ 3ꯒꯨꯝꯕꯗꯤ ꯑꯣꯏꯔꯝꯒꯅꯤ꯫ ꯏꯕꯣꯇꯣꯝꯕꯗꯤ ꯑꯃ ꯇꯥꯞ ꯄꯥꯏꯔꯒ ꯁꯣꯔ ꯍꯣꯟꯗꯕ ꯃꯈꯩ ꯒ꯭ꯔ ꯒ꯭ꯔ ꯊꯛꯆꯤꯟꯈꯤ꯫ ꯊꯔꯣ ꯑꯁꯪꯕꯤꯗꯤ ꯑꯃꯨꯛꯇ ꯎꯈꯤꯗ꯭ꯔꯤꯕ ꯆꯥꯎꯔꯕ ꯂꯤꯆꯤꯒꯤ ꯒ꯭ꯂꯥꯁꯇꯨ ꯎꯔꯨꯕꯗ ꯀꯤꯔꯗꯨꯅ ꯌꯦꯡꯂꯒ ꯑꯗꯨꯃꯛ ꯇꯨꯃꯤꯟ ꯂꯩꯈꯤ꯫ "ꯀꯔꯤ ꯌꯦꯡꯗꯨꯅ ꯂꯩꯔꯤꯕꯅꯣ?" ꯏꯕꯣꯇꯣꯝꯕꯅ ꯃꯥꯒꯤ ꯒ꯭ꯂꯥꯁꯇꯨ ꯇꯦꯡꯅ ꯊꯛꯇꯣꯛꯂꯕ ꯃꯇꯨꯡꯗ ꯔꯨꯃꯥꯟꯅ ꯃꯆꯤꯟꯕꯥꯟ ꯇꯩꯊꯣꯛ ꯇꯩꯊꯣꯛꯂꯗꯨꯅ ꯍꯥꯏꯔꯛꯈꯤ, "ꯁꯦ, ꯅꯃꯤꯠ ꯎꯏꯁꯤꯜꯂꯒ ꯉꯝꯅꯅꯕ ꯊꯛꯆꯤꯜꯂꯨ, ꯅꯠꯇ꯭ꯔꯕꯗꯤ ꯃꯥꯔꯀꯦꯇꯤꯡ ꯆꯠꯄ ꯋꯥꯒꯅꯤ꯫" "ꯑꯩ ꯉꯝꯂꯣꯏ, ꯇꯥꯃꯣ ꯇꯪꯈꯥꯏ ꯑꯃꯒ ꯑꯃꯨꯛ ꯊꯛꯈꯣ꯫" ꯂꯤꯆꯤ ꯌꯣꯟꯕꯗꯨꯅ ꯃꯕꯥꯅꯤꯒꯤ ꯃꯇꯧꯗꯨꯗ ꯁ꯭ꯇꯤꯛ ꯑꯅꯤ ꯄꯤꯔꯛꯏ꯫ ꯃꯕꯥꯅꯤ ꯑꯃꯃꯝ ꯄꯥꯏꯅꯔꯒ ꯒ꯭ꯂꯥꯁꯇꯨꯃꯛꯇꯗ ꯊꯤꯡꯖꯤꯟꯗꯨꯅ ꯆꯨꯔꯨꯞ ꯆꯨꯔꯨꯞ ꯆꯨꯞꯃꯤꯟꯅꯔꯝꯃꯤ꯫ ꯒ꯭ꯂꯥꯁꯇꯨ ꯃꯤꯀꯨꯞꯇꯨꯗ ꯇꯦꯡꯂꯦ꯫ ꯑꯗꯨꯗꯒꯤ ꯏꯕꯣꯇꯣꯝꯕꯅ ꯊꯔꯣ ꯑꯁꯪꯕꯤꯕꯨ ꯌꯦꯡꯂꯗꯨꯅ ꯍꯥꯏꯔꯛꯂꯝꯃꯤ, "ꯆꯠꯁꯤ, ꯀꯔꯤ ꯀꯔꯤꯅꯣ ꯂꯩꯒꯗꯕ?" "ꯊꯣꯏꯗꯣꯛꯄ ꯂꯩꯇꯦꯗ ꯇꯥꯃꯣ, ꯑꯩꯒꯤ ꯐꯤꯔꯣꯜ ꯃꯆꯥ ꯃꯁꯨ ꯈꯔ ꯑꯗꯨꯒ꯫" ꯏꯕꯣꯇꯣꯝꯕꯅ ꯂꯝꯖꯤꯡꯂꯗꯨꯅ ꯑꯆꯧꯕ ꯅꯥꯜꯂꯕ ꯗꯨꯀꯥꯟ ꯑꯃꯗ ꯆꯪꯃꯤꯟꯅꯩ꯫ ꯅꯨꯄꯤ ꯀꯃꯦꯟꯇꯗ ꯁ꯭ꯄꯦꯂꯤꯁꯅꯤ ꯍꯥꯏ ꯁꯍꯔꯁꯤꯗ ꯗꯨꯀꯥꯟꯁꯤꯅ꯫ ꯍꯤꯟꯗꯤꯒꯤꯗꯃꯛ ꯆꯥꯎꯊꯣꯛꯆꯔꯤꯕ ꯃꯐꯝꯅꯤꯅ ꯄꯨꯝꯅꯃꯛ ꯍꯤꯟꯗꯤꯗ ꯅꯠꯇ꯭ꯔꯕꯗꯤ ꯄꯥꯎ ꯐꯥꯎꯅꯕ ꯉꯝꯗꯦ꯫ ꯊꯔꯣ ꯑꯁꯪꯕꯤꯗꯤ ꯃꯇꯝꯗꯨꯗ ꯍꯤꯟꯗꯤ ꯉꯥꯡꯕ ꯉꯝꯖꯗꯦ꯫ ꯗꯨꯀꯥꯟꯒꯤ ꯃꯤꯁꯤꯡꯗꯨꯅ ꯍꯤꯟꯗꯤꯗ ꯄꯪꯍꯪꯗ ꯍꯪꯕꯗꯨ ꯊꯔꯣ ꯑꯁꯪꯕꯤꯅ ꯏꯪꯒ꯭ꯔꯦꯖꯤꯗ ꯀꯕꯛ ꯀꯕꯛ ꯈꯨꯝꯃꯤ꯫ ꯃꯈꯣꯏꯒꯤ ꯄꯥꯎ ꯐꯥꯎꯅꯗꯕꯗꯨ ꯎꯔꯗꯨꯅ ꯏꯕꯣꯇꯣꯝꯕꯅ ꯇꯦꯡꯕꯥꯡꯂꯛꯈꯤ꯫ ꯊꯔꯣ ꯑꯁꯪꯕꯤꯅ ꯂꯩꯅꯤꯡꯂꯤꯕ ꯄꯣꯠꯇꯨ ꯏꯕꯣꯇꯣꯝꯕꯕꯨꯗꯤ ꯈꯪꯍꯟꯅꯤꯡꯗꯕꯅꯤ, ꯏꯀꯥꯏꯖꯕꯅꯤ꯫ ꯑꯗꯨꯕꯨ ꯃꯥꯅ ꯁꯤꯠ ꯁꯤꯠꯅ ꯈꯪꯂꯕꯒꯨꯝ ꯉꯥꯡꯅꯗꯨꯅ ꯄꯨꯊꯣꯔꯛꯂꯦ꯫ ꯊꯔꯣ ꯑꯁꯪꯕꯤ ꯌꯦꯡꯐꯥꯎ ꯌꯦꯡꯗꯅ ꯌꯣꯝꯁꯤꯜꯍꯜꯂꯒ ꯁꯦꯜ ꯊꯤꯗꯣꯛꯈꯤ꯫ ꯃꯥꯒꯤ ꯃꯄꯨꯛꯅꯤꯡꯒꯤ ꯑꯄꯥꯝꯕꯕꯨ ꯑꯗꯨ ꯌꯧꯁꯤꯟꯅ ꯈꯪꯕꯤꯕ ꯎꯕꯤꯕ ꯉꯝꯕ ꯃꯍꯥꯛꯅ ꯉꯁꯤ ꯂꯥꯏ ꯐꯗꯤꯕꯤꯒꯨꯝ ꯊꯔꯣ ꯑꯁꯪꯕꯤꯒꯤ ꯃꯄꯨꯛꯅꯤꯡꯕꯨꯗꯤ ꯀꯔꯤꯁꯨ ꯈꯪꯕꯤꯗꯕꯒꯨꯝ ꯇꯧꯔꯤꯕꯅ ꯀꯔꯤꯒꯤ? ꯃꯍꯥꯛꯅ ꯃꯤꯒꯤ ꯑꯋꯥꯕꯕꯨ ꯑꯁꯨꯛ ꯈꯪꯕꯤꯗꯕꯁꯤꯕꯨ ꯀꯔꯤꯒꯤꯅꯣ? ꯊꯔꯣ ꯑꯁꯪꯕꯤꯒꯤ ꯊꯃꯣꯏꯗ ꯅꯧꯍꯧ ꯅꯧꯍꯧꯅꯅ ꯋꯥꯔꯧꯔꯛꯏ꯫ ꯑꯗꯨꯕꯨ ꯈꯜꯂꯨꯕ ꯈꯤꯕꯤꯛ ꯃꯤꯠꯅ ꯀꯨꯞꯄꯗ ꯇꯨꯖꯨꯡ ꯃꯥꯖꯨꯡꯅꯕꯒ ꯂꯣꯏꯅꯅ ꯁꯛꯐꯝ ꯈꯪꯍꯟ ꯍꯟꯖꯤꯜꯍꯜꯂꯒ ꯅꯤꯡꯁꯤꯡꯂꯛꯈꯤ꯫ ꯃꯔꯥꯏꯕꯛ ꯐꯕ ꯃꯍꯥꯛꯅꯤ꯫ ꯑꯩꯈꯣꯏꯅꯤ ꯃꯅꯤꯄꯨꯔꯗ ꯊꯣꯛꯃꯤꯟꯅꯔꯛꯂꯕ ꯃꯇꯨꯡ ꯏꯀꯨꯏ ꯀꯨꯏꯗꯅ ꯃꯥꯒꯤ ꯊꯕꯛ ꯐꯪꯈ꯭ꯔꯕꯅꯤ꯫ ꯊꯥ ꯐꯥꯕꯥꯠꯇꯅ ꯃꯥꯒꯤ ꯈꯨꯡꯒꯪꯗꯨꯃꯛꯇꯗ ꯂꯩꯕꯤ, ꯃꯁꯛ ꯃꯇꯧ ꯐꯖꯔꯕꯤ, ꯏꯅꯥꯛ ꯀꯩꯔꯥꯛ ꯈꯨꯜꯂꯕꯤ ꯏꯃꯨꯡꯒꯤ ꯅꯤꯉꯣꯜ ꯑꯃꯒ ꯆꯥꯎꯅ ꯂꯨꯍꯣꯡꯈ꯭ꯔꯕꯅꯤ꯫ ꯃꯤꯅ ꯍꯥꯏꯅꯕꯕꯨ ꯏꯃꯨꯡꯗꯨꯅ ꯃꯥꯕꯨ ꯌꯦꯡꯕꯤꯗꯨꯅ ꯃꯥꯅ ꯇ꯭ꯔꯦꯅꯤꯡꯗꯨ ꯂꯣꯏꯁꯤꯟꯕ ꯉꯝꯈꯤꯕꯅꯤ꯫ ꯑꯗꯨꯅ ꯃꯥꯒꯤꯁꯨ ꯀꯔꯤ ꯎꯄꯥꯏ ꯂꯩꯈꯤꯗꯕꯅꯤ꯫ ꯄꯥꯎꯗꯨ ꯇꯥꯕꯗ ꯊꯔꯣ ꯑꯁꯪꯕꯤ ꯌꯥꯝꯅ ꯀꯞꯆꯈꯤ꯫ ꯅꯤꯡꯁꯤꯡꯂꯨꯕꯗ ꯉꯁꯤꯁꯨ ꯅꯧꯍꯧꯅꯅ ꯃꯤꯠꯂꯨ ꯄꯤꯔꯥꯡ ꯏꯍꯧꯔꯛꯏ꯫ ꯇꯞꯅ ꯃꯤꯠ ꯎꯏꯁꯤꯟꯗꯨꯅ ꯊꯃꯣꯏꯒꯤ ꯑꯋꯥꯕ ꯃꯥꯏꯊꯣꯡꯗ ꯎꯠꯇꯅꯅꯕ ꯀꯟꯅ ꯍꯣꯠꯅꯖꯔꯛꯏ ꯊꯔꯣ ꯑꯁꯪꯕꯤꯅ꯫ ꯒꯥꯔꯤꯗꯤ ꯌꯥꯡꯅ ꯆꯦꯜꯂꯤ꯫ ꯇꯞꯅ ꯇꯞꯅ ꯊꯔꯣ ꯑꯁꯪꯕꯤ ꯄꯥꯔꯕ ꯄꯤꯒꯤ ꯂꯩꯔꯣꯟ ꯐꯥꯎꯅ ꯑꯃꯨꯛ ꯂꯝꯕꯤꯒꯤ ꯅꯥꯛ ꯌꯦꯠꯇ ꯌꯦꯡꯂꯛꯏ꯫ ꯂꯝꯕꯤꯒꯤ ꯃꯇꯥꯏꯗ ꯍꯧꯕ ꯎꯄꯥꯜ ꯋꯥꯄꯥꯜ, ꯃꯤ ꯁꯥ ꯁꯟ ꯃꯤꯠꯅ ꯀꯨꯞꯄꯗ ꯇꯥꯝꯅ ꯇꯥꯝꯅ ꯂꯩꯍꯧꯏ꯫ ꯊꯣꯡꯅꯥꯎꯗꯒꯤ ꯂꯤꯁꯤꯜꯂꯛꯄ ꯅꯨꯡꯁꯤꯠꯅ ꯂꯨꯃꯥꯡꯒꯤ ꯈꯣꯏꯈꯣꯏ ꯇꯥꯔꯤꯕ ꯃꯥꯒꯤ ꯁꯝꯂꯥꯡꯁꯤꯡꯕꯨ ꯂꯨꯇꯨꯡꯗ ꯃꯅꯤꯡ ꯇꯝꯅ ꯄꯥꯏꯍꯜꯂꯤ꯫ ꯕꯦꯡꯒ꯭ꯂꯣꯔ ꯇꯝꯅ ꯁꯥꯔꯕ ꯀꯥꯂꯦꯟꯒꯤ ꯅꯨꯡꯁꯥ ꯃꯔꯛꯇ ꯃꯈꯣꯏ ꯇ꯭ꯔꯦꯟ ꯇꯣꯡꯗꯨꯅ ꯂꯝ ꯀꯣꯏꯕ ꯆꯠꯂꯤ꯫ ꯀꯔꯅꯥꯇꯛ ꯅꯤꯉꯣꯜ ꯁꯃꯤꯂꯥꯅ ꯕꯦꯡꯒ꯭ꯂꯣꯔꯒꯤ ꯅꯧꯅ ꯁꯥꯒꯠꯂꯛꯂꯤꯕ ꯁꯤꯇꯤ, ꯄ꯭ꯔꯀꯤꯇꯤ ꯑꯃꯗꯤ ꯈꯨꯠꯁꯦꯝꯒꯤ ꯇꯨꯅ ꯐꯖꯔꯕ ꯈꯥ ꯚꯥꯔꯠꯀꯤ ꯂꯝꯗꯝꯁꯤꯡ, ꯃꯍꯦꯁꯨꯔꯒꯤ ꯁꯅꯥ ꯁꯥꯕ ꯀꯣꯅꯨꯡ, ꯅꯨꯃꯤꯗꯥꯡꯗꯇ ꯎꯠꯄ ꯏꯁꯤꯡ ꯃꯆꯨꯒꯤ ꯃꯤꯠ ꯄꯦꯜꯂꯕ ꯕ꯭ꯔꯤꯟꯗꯥꯕꯟ ꯒꯥꯔꯗꯦꯟꯒꯤ ꯑꯉꯛꯄ ꯀꯨꯝꯍꯩꯒꯤ ꯃꯔꯝꯗ ꯋꯥꯔꯤ ꯂꯤꯗꯨꯅ ꯊꯔꯣ ꯑꯁꯤꯡꯕꯒꯤ ꯊꯃꯣꯏꯕꯨ ꯇꯠꯇꯅ ꯃꯊꯨꯝ ꯃꯔꯥꯡ ꯍꯧꯍꯟꯈ꯭ꯔꯕꯅꯤ꯫ ꯀꯥꯂꯦꯟ ꯁꯨꯇꯤꯗ ꯑꯃꯨꯛꯇ ꯃꯌꯨꯝ ꯊꯣꯛꯆꯗꯕ ꯏꯕꯣꯇꯣꯝꯕꯕꯨꯁꯨ ꯊꯔꯣ ꯑꯁꯤꯡꯕꯤꯅ ꯆꯠꯃꯤꯟꯅꯔꯨꯁꯤ ꯍꯥꯏꯅ ꯇꯛꯅꯔꯛꯄ ꯀꯨꯏꯔꯕꯅꯤ꯫ ꯍꯩ ꯁꯤꯡꯂꯕꯤ ꯁꯃꯤꯂꯥꯅ ꯃꯈꯣꯏꯕꯨ ꯂꯝꯖꯤꯡꯕꯤꯗꯨꯅ ꯀꯌꯥꯗ ꯅꯨꯡꯉꯥꯏꯅ ꯂꯝꯁꯥꯡꯗꯨ ꯆꯠꯆꯕ ꯐꯪꯂꯕ꯫ UPꯒꯤ ꯁꯥꯔꯕ ꯂꯩꯃꯥꯏꯗꯒꯤ ꯀꯔꯅꯥꯇꯀꯀꯤ ꯂꯩꯃꯥꯏ ꯇꯝꯅ ꯁꯨꯄꯔꯐꯥꯁ ꯇ꯭ꯔꯦꯟꯗꯨꯅ ꯑꯍꯤꯡ ꯅꯨꯡꯊꯤꯟ ꯈꯥꯏꯗꯅ ꯂꯥꯎ ꯈꯣꯡꯅ ꯅꯨꯃꯤꯠ ꯀꯌꯥꯅꯤ ꯃꯈꯣꯏꯕꯨ ꯄꯨꯗꯨꯅ ꯆꯦꯜꯂꯂꯤ꯫ ꯊꯣꯡꯅꯥꯎꯗꯒꯤ ꯂꯤꯠꯁꯤꯜꯂꯛꯄ ꯂꯝ ꯍꯦꯜꯂꯕ ꯃꯥꯂꯪꯕꯅ ꯊꯔꯣ ꯑꯁꯤꯡꯕꯤꯒꯤ ꯁꯝꯂꯥꯡꯁꯤꯡꯕꯨ ꯇꯠꯇꯅ ꯆꯣꯏꯖꯥꯏꯅꯍꯜꯂꯤ꯫ ꯃꯗꯨꯕꯨ ꯏꯕꯣꯇꯣꯝꯕꯅ ꯇꯠꯇꯅ ꯂꯣꯏꯁꯤꯟꯕꯤꯔꯤ꯫ ꯃꯇꯥꯡ ꯆꯥꯅ ꯁꯃꯤꯂꯥꯅ ꯐꯥꯒꯤ ꯇꯧꯔꯛꯏ, "ꯀꯣꯔꯁ ꯂꯣꯏꯔꯒ ꯃꯅꯤꯄꯨꯔꯗꯒꯤ ꯅꯈꯣꯏꯒꯤ ꯂꯨꯍꯣꯡꯕꯒꯤ ꯕꯥꯔꯇꯣꯟ ꯁꯃꯤꯂꯥꯅ ꯈꯧꯔꯥꯡꯅ ꯉꯥꯏꯍꯧꯔꯤ ꯍꯥꯏꯕꯁꯤꯃꯇꯪꯗꯤ ꯀꯥꯎꯅꯅꯨꯁꯤꯀꯣ꯫" ꯍꯩꯉꯝ ꯇꯣꯡꯉꯝꯕꯤꯗꯨꯒꯤ ꯊꯥꯖꯔꯨꯗꯕ ꯃꯋꯥ ꯍꯥꯏꯗꯨꯅ ꯃꯈꯣꯏ ꯑꯅꯤꯒꯤ ꯊꯃꯣꯏꯕꯨꯁꯨ ꯃꯀꯥ ꯐꯣꯡꯗꯨꯅ ꯃꯊꯨꯝ ꯃꯔꯥꯡ ꯍꯧꯍꯟꯈꯤ꯫ ꯏꯀꯥꯏ ꯅꯨꯡꯁꯤ ꯌꯥꯅꯔꯕ ꯏꯕꯣꯇꯣꯝꯕꯗꯤ ꯍꯧꯒꯠꯇꯨꯅ ꯊꯣꯡ ꯃꯅꯥꯛꯇ ꯆꯠꯈꯤ꯫ "ꯍꯤꯡꯆꯥꯕꯤ, ꯅꯪꯅ ꯍꯥꯏꯗꯨꯕꯨ ꯀꯔꯤꯅꯣ? ꯃꯤ ꯏꯀꯥꯏꯖꯔꯝꯅꯤ ꯏꯕꯦꯝꯃ," ꯊꯔꯣ ꯑꯁꯤꯡꯕꯤꯅ ꯍꯥꯏꯈꯤ꯫ "ꯈꯪꯖꯔꯦ, ꯈꯪꯖꯔꯦ, ꯃꯣꯟꯅ ꯁꯦꯡꯒꯥꯎ ꯂꯥꯛꯄꯤ ꯏꯕꯦꯝꯃ," ꯁꯨꯃꯤꯂꯥꯅ ꯈꯨꯝꯂꯛꯏ꯫ ꯃꯈꯥ ꯇꯥꯔꯛꯈꯤ, "MChC ꯍꯦꯛ ꯂꯣꯏꯕꯒ ꯗꯥꯛꯇꯔ ꯑꯃꯕꯨꯁꯨ ꯅꯄꯨꯔꯣꯏꯕ ꯑꯣꯏꯅ ꯐꯪꯂꯒꯗꯕꯀꯣ꯫ ꯑꯣ, ꯑꯩꯈꯣꯏꯒꯤ ꯏꯔꯥꯏꯕꯛꯁꯤꯗꯗꯤ ꯇꯝꯕꯤꯔꯝ ꯄꯣꯠ ꯅꯠꯇꯦ꯫ ꯅꯆꯤꯟ ꯊꯤꯅꯨꯀꯣ ꯍꯤꯡꯆꯥꯕꯤ," ꯈꯨꯖꯞꯄꯤꯅ ꯆꯠꯂꯨꯏ ꯊꯔꯣ ꯑꯁꯤꯡꯕꯤꯅ ꯆꯤꯟ ꯊꯤꯕꯤ ꯁꯨꯃꯤꯂꯥꯒꯤ ꯐꯩꯕꯣꯝꯗ꯫ "ꯑꯌꯣ ꯌꯣ ꯂꯥꯟꯖꯔꯦ!" ꯒꯥꯔꯤꯒꯤ ꯕ꯭ꯔꯦꯛ ꯈꯪꯀꯥꯎ ꯀꯥꯎꯔꯛꯏ꯫ ꯊꯔꯣ ꯑꯁꯪꯕꯤ ꯒ꯭ꯌꯥꯟ ꯈꯪꯇꯥ ꯇꯥꯔꯛꯏ꯫ ꯑꯉꯥꯡ ꯈꯔ ꯐꯤꯔꯥꯟ ꯑꯉꯥꯡꯕ ꯄꯥꯏꯔꯗꯨꯅ ꯗꯣꯅꯦꯁꯟ ꯇꯧꯔꯝꯃꯤ꯫ ꯁꯥꯟꯅꯕ ꯆꯠꯄꯒꯤ ꯁꯦꯜ ꯍꯥꯞꯂꯝꯃꯨ ꯍꯥꯏꯔꯤ꯫ ꯁꯦꯟꯅꯕꯤꯔꯨꯗ꯭ꯔꯕ ꯃꯐꯤ ꯃꯔꯣꯟ ꯇꯥꯁꯤꯟ ꯈꯨꯝꯖꯤꯜꯂꯤ꯫ ꯐꯥꯔꯝꯂꯕ ꯁꯝꯂꯥꯡ ꯑꯃꯨꯛꯇꯪ ꯅꯥꯟꯊꯔꯒ ꯃꯥꯡꯗ ꯌꯦꯡꯊꯣꯛꯂꯨꯏ꯫ ꯀꯛꯆꯤꯡ ꯕꯖꯥꯔ ꯌꯧꯔꯝꯂꯦ꯫ ꯏꯕꯣꯇꯣꯝꯕ ꯑꯉꯥꯡꯁꯤꯡꯒꯤ ꯁꯦꯜ ꯍꯥꯞꯂꯝꯂꯒ ꯒꯥꯔꯤꯗꯨ ꯇꯞꯅ ꯇꯞꯅ ꯀꯣꯐꯤ ꯀꯣꯔꯅꯔ ꯃꯃꯥꯡꯗ ꯊꯧꯖꯤꯜꯂꯛꯇꯨꯅ ꯈꯥꯝꯂꯝꯃꯤ꯫ "ꯉꯥꯏꯍꯥꯛ ꯄꯣꯊꯥꯕ ꯑꯣꯏꯅ ꯀꯣꯐꯤ ꯊꯛꯂꯨꯁꯤ꯫" ꯊꯔꯣ ꯑꯁꯪꯕꯤ ꯇꯞꯅ ꯀꯨꯝꯊꯔꯛꯇꯨꯅ ꯃꯕꯥꯅꯤ ꯀꯦꯕꯤꯟꯗ ꯆꯪꯃꯤꯟꯅꯈ꯭ꯔꯦ꯫ ꯅꯥꯜꯂꯕ ꯀꯦꯕꯤꯟꯒꯤ ꯀꯥ ꯀꯥ ꯈꯨꯗꯤꯡꯗ ꯅꯨꯄꯤ ꯅꯨꯄꯥ ꯖꯨꯔꯥ ꯖꯨꯔꯥ ꯇꯨꯃꯤꯟ ꯇꯨꯃꯤꯟ ꯐꯝꯅꯔꯤ꯫ ꯃꯈꯣꯏꯒꯤ ꯃꯔꯛꯇ ꯃꯕꯥꯅꯤꯁꯨ ꯇꯤꯟꯁꯤꯟꯈ꯭ꯔꯦ꯫ ꯑꯆꯤꯛꯄ ꯀꯦꯕꯤꯟꯒꯤ ꯐꯛꯂꯥꯡꯗꯒꯤ ꯇꯞꯅ ꯊꯥꯗꯣꯔꯛꯂꯤꯕ ꯏꯁꯩꯒꯤ ꯑꯏꯪꯕ ꯁꯨꯔ, ꯖꯟꯇ꯭ꯔꯒꯤ ꯅꯨꯡꯁꯤꯔꯕ ꯇꯥꯟꯊꯥꯗ ꯃꯈꯣꯏ ꯑꯅꯤꯃꯛ ꯃꯤꯠꯅ ꯀꯨꯞꯄꯗ ꯅꯥꯎꯁꯨꯝꯂꯛꯄꯒꯨꯝ ꯃꯨꯟꯊꯔꯛꯏ꯫ ꯃꯈꯣꯏꯒꯤ ꯃꯤꯠꯌꯦꯡ ꯃꯥꯡꯅ ꯂꯩꯔꯤꯕ ꯒꯦꯂꯔꯤꯗ ꯊꯝꯂꯤꯕ ꯏꯂꯦꯛꯇ꯭ꯔꯤꯛ ꯒ꯭ꯂꯥꯁ ꯖꯨꯔꯥꯗꯨꯗ ꯁꯥꯟꯅꯔꯤꯕ ꯏꯁꯤꯡ ꯃꯆꯨ ꯃꯆꯨꯒꯤ ꯀꯨꯝꯃꯩꯗꯨ ꯎꯔꯛꯏ꯫ "ꯍꯩꯃꯥ, ꯃꯁꯤꯗꯤ ꯌꯥꯝꯅ ꯐꯖꯖꯥꯠꯅꯤꯅ ꯇꯥꯃꯣ꯫ ꯃꯁꯤꯅꯅꯤ ꯃꯍꯦꯁꯣꯔꯒꯤ ꯕ꯭ꯔꯤꯟꯗꯥꯕꯟ ꯒꯥꯔꯗꯦꯟ ꯍꯥꯏꯗꯨꯅ ꯃꯃꯤꯡ ꯆꯠꯂꯤꯕꯁꯤ꯫" ꯍꯥꯏꯒꯨꯝꯂꯗꯅ ꯖꯟꯇ꯭ꯔ ꯃꯈꯣꯜꯒꯤ ꯅꯨꯡꯁꯤꯔꯕ ꯇꯥꯟꯊꯥꯁꯤꯒ ꯏꯔꯣꯏꯅꯅ ꯄꯦꯔꯦꯁꯤꯡꯗꯒꯤ ꯔꯤꯗꯃꯔ ꯑꯃꯒ ꯂꯣꯏꯅꯅ ꯑꯅꯦꯝ ꯑꯋꯥꯡ ꯃꯆꯨ ꯃꯆꯨꯒꯤ ꯏꯁꯤꯡꯅ ꯀꯥꯝꯊꯣꯔꯛꯂꯒ ꯁꯥꯔꯤꯕ ꯖꯒꯣꯏꯒꯤ ꯇꯥꯟꯊꯥꯗ ꯁꯥꯕꯤ ꯁꯥꯅꯧ ꯀꯌꯥꯗꯤ ꯖꯨꯔꯥ ꯖꯨꯔꯥ ꯃꯆꯤ ꯃꯆꯤꯗ ꯋꯥꯟꯊꯅꯈ꯭ꯔꯦ꯫ ꯁꯥꯍꯖꯥ ꯂꯤꯁꯤꯡ, ꯃꯝꯇꯥꯖ ꯂꯤꯁꯤꯡ, ꯂꯩꯂꯥ ꯂꯤꯁꯤꯡ, ꯃꯟꯖꯨ ꯂꯤꯁꯤꯡ, ꯔꯣꯃꯤꯌꯣ ꯂꯤꯁꯤꯡ, ꯖꯨꯂꯦꯠ ꯂꯤꯁꯤꯡ, ꯂꯤꯁꯤꯡ ꯂꯤꯁꯤꯡꯅ ꯈꯨꯖꯤꯡ ꯑꯣꯏꯔꯕ ꯂꯝ ꯀꯣꯏꯔꯛꯂꯤꯕ ꯖꯥꯇ꯭ꯔꯤꯛꯁꯤꯡꯗꯨꯒꯤ ꯃꯅꯨꯡꯗ ꯃꯈꯣꯏ ꯑꯅꯤꯁꯨꯅꯤ꯫ ꯈꯪꯍꯧꯗꯅ ꯋꯥꯇꯔ ꯁꯣꯒꯤ ꯅꯨꯡꯁꯤꯔꯕ ꯖꯟꯇ꯭ꯔ ꯂꯦꯞꯂꯗꯨꯅ ꯑꯌꯥꯛꯄ ꯈꯣꯟꯖꯦꯜꯅ ꯂꯥꯎꯊꯣꯔꯛꯈꯤ, "Attention please, here are one's announcement. Mr. Ibotomba and Miss Tharosangbi from Manipur. You are requested to proceed the tourist bus coming from Bangalore within 10 minutes." ꯑꯃꯨꯛꯇ ꯅꯠꯇꯅ ꯑꯅꯤ ꯑꯍꯨꯝꯂꯛꯅꯤ꯫ ꯘꯔꯤ ꯌꯦꯡꯅꯔꯨꯕꯗ ꯅꯨꯃꯤꯗꯥꯡꯒꯤ ꯄꯨꯡ 9:30 ꯇꯥꯔꯝꯂꯦ꯫ ꯑꯗꯨꯛ ꯁꯥꯡꯂꯕ ꯃꯇꯝꯗꯨ ꯀꯔꯝꯅ ꯍꯧꯈꯤꯕꯅꯣ ꯍꯥꯏꯅ ꯃꯈꯣꯏ ꯑꯅꯤꯃꯛ ꯉꯛꯃꯤꯟꯅꯈꯤ꯫ ꯑꯗꯨꯝꯅ ꯊꯦꯡꯂꯝꯒꯅꯤ ꯊꯥꯖꯔꯨꯗꯦꯈꯛ꯫ ꯃꯈꯣꯏ ꯑꯅꯤꯃꯛ ꯐꯨꯛ ꯍꯧꯒꯠꯂꯒ ꯏꯕꯣꯇꯣꯝꯕꯅ ꯃꯥꯒꯤ ꯈꯨꯖꯦꯡ ꯄꯥꯏꯗꯨꯅ ꯇꯍꯥ ꯇꯍꯥ ꯆꯦꯜꯂꯛꯄꯗꯨ ꯁꯨꯃꯤꯂꯥꯒ ꯂꯝꯈꯥꯡꯗ ꯑꯣꯛꯅꯔꯦ꯫ ꯃꯈꯣꯏ ꯑꯅꯤꯕꯨ ꯆꯤꯊꯍꯧꯗ꯭ꯔꯥ ꯃꯤꯄꯥꯏꯖꯗꯨꯅ ꯉꯁꯥꯏꯗꯒꯤ ꯀꯣꯏꯊꯤ ꯊꯤꯔꯨꯕꯤ ꯁꯃꯤꯂꯥꯅ ꯁꯥꯎꯅ ꯍꯥꯏꯔꯛꯈꯤ, "ꯀꯗꯥꯏꯗ ꯃꯥꯡꯂꯨꯏ? ꯉꯁꯤꯃꯛ ꯅꯠꯇ꯭ꯔꯕꯗꯤ ꯃꯇꯝ ꯂꯩꯇ꯭ꯔꯕ꯭ꯔꯥ? ꯅꯈꯣꯏꯕꯨ ꯊꯤꯕꯗ ꯀꯌꯥꯝ ꯋꯥꯏ? ꯅꯠꯇꯦ, ꯅꯕꯥꯅꯤꯕꯨ ꯍꯣꯇꯦꯜꯗ ꯂꯦꯛꯍꯧꯔꯒꯦ ꯍꯥꯏꯕ꯭ꯔꯥ?" ꯈꯪꯄ꯭ꯔꯦꯛ ꯈꯪꯉꯤ꯫ ꯘꯔꯤ ꯌꯦꯡꯂꯨꯕꯗ ꯅꯨꯡꯊꯤꯜꯒꯤ ꯄꯨꯡ 4:30 ꯇꯥꯔꯝꯂꯦ꯫ ꯃꯈꯣꯏ ꯑꯅꯤ ꯀꯦꯕꯤꯟꯗꯒꯤ ꯊꯣꯔꯛꯂꯦ꯫ ꯒꯥꯔꯤ ꯑꯃꯨꯛ ꯊꯧꯔꯛꯂꯦ꯫ ꯀꯛꯆꯤꯡ ꯕꯖꯥꯔ ꯇꯝꯍꯧꯔꯦ꯫ ꯀꯥꯔꯗꯨ ꯑꯣꯟꯊꯣꯛꯅ ꯌꯥꯡꯅ ꯆꯦꯜꯂꯤ꯫ ꯅꯣꯡꯆꯨꯞ ꯆꯤꯡꯗꯣꯜ ꯇꯝꯅ ꯅꯥꯟꯊꯔꯛꯂꯤꯕ ꯅꯨꯃꯤꯠꯀ ꯂꯝꯖꯦꯟ ꯇꯥꯟꯅꯔꯤ꯫ ꯏꯕꯣꯇꯣꯝꯕꯒꯤ ꯋꯥꯈꯜ ꯑꯣꯟꯊꯣꯛꯅ ꯂꯨꯝꯊꯔꯛꯂꯕ ꯄꯣꯠꯂꯨꯝ ꯑꯃ ꯀꯣꯛꯊꯛꯇ ꯅꯟꯊꯕꯒꯨꯝ ꯇꯧꯏ꯫ ꯃꯤꯠꯌꯦꯡ ꯋꯥꯈꯜꯗꯤ ꯀꯌꯥꯗ ꯃꯃꯤ ꯁꯥꯝꯈ꯭ꯔꯕ꯫ ꯒꯥꯔꯤꯗꯨ ꯃꯃꯥꯡꯗ ꯊꯧꯕꯒꯨꯝꯂꯤ꯫ ꯀꯔꯤꯁꯨ ꯀꯟꯇ꯭ꯔꯣꯜ ꯇꯧꯕꯤꯗꯦ꯫ ꯃꯗꯨ ꯊꯔꯣ ꯑꯁꯪꯕꯤꯁꯨ ꯈꯪꯗꯕ ꯅꯠꯇꯦ꯫ ꯒꯥꯔꯤ ꯁ꯭ꯇꯤꯌꯥꯔꯤꯡ ꯃꯃꯥꯡꯒꯤ ꯃꯤꯇꯔ ꯕꯣꯛꯁ ꯃꯊꯛꯇ ꯑꯍꯥꯟꯕ ꯆꯨꯔꯨꯞ ꯎꯄꯨ ꯑꯃꯒ ꯃꯩꯈꯦꯠ ꯎꯄꯨ ꯑꯃꯒ ꯇꯥꯗꯨꯅ ꯂꯩꯕꯗꯨ ꯊꯔꯣ ꯑꯁꯪꯕꯤꯅ ꯈꯪꯎ ꯎꯔꯛꯏ꯫ "ꯆꯨꯔꯨꯞꯀ ꯊꯛꯂꯗꯅ ꯀꯩꯅꯣ ꯇꯧꯔꯤꯗꯨꯕꯨ ꯇꯥꯃꯣ? ꯄꯛꯆꯗꯤꯌꯦ, ꯁꯦ ꯁꯦ ꯂꯪꯊꯣꯛꯈꯣ꯫ ꯑꯩ ꯃꯅꯝꯗꯣ ꯌꯥꯝ ꯍꯩꯅꯗꯦ ꯍꯥꯏꯕ꯫" ꯊꯔꯣ ꯑꯁꯪꯕꯤꯅ ꯏꯕꯣꯇꯣꯝꯕꯒꯤ ꯃꯈꯨꯠꯇꯒꯤ ꯆꯨꯔꯨꯞꯇꯨ ꯃꯨꯟꯒꯦ ꯍꯣꯠꯅꯔꯨꯏ꯫ ꯏꯕꯣꯇꯣꯝꯕꯅ ꯃꯥꯒꯤ ꯃꯈꯨꯠꯇꯨ ꯐꯥꯔꯒ ꯍꯥꯏꯔꯛꯈꯤ, "ꯊꯔꯣ ꯑꯁꯪꯕꯤ, ꯁꯤꯗꯒꯤꯗꯤ ꯏꯕꯥꯅꯤ ꯃꯐꯝꯁꯤ ꯊꯥꯗꯣꯛꯇꯨꯅ ꯆꯠꯂꯅꯤ꯫ ꯍꯌꯦꯡꯗꯩ ꯃꯅꯤꯄꯨꯔꯗ ꯊꯕꯛ ꯐꯪꯗ꯭ꯔꯤ ꯃꯈꯩ, ꯂꯨꯍꯣꯡꯕꯒꯤ ꯂꯩꯈꯥꯏ ꯇꯥꯗ꯭ꯔꯤ ꯃꯈꯩ ꯏꯕꯥꯅꯤ ꯑꯁꯨꯝꯅ ꯇꯣꯔꯣꯛ ꯈꯣꯏꯗꯥꯅꯕꯗꯨ ꯐꯪꯅꯤ ꯊꯥꯖꯗ꯭ꯔꯦ꯫ ꯀꯣꯛꯁꯤ ꯌꯥꯝꯅ ꯆꯤꯛꯈ꯭ꯔꯦ꯫ ꯈꯟꯐꯝ ꯂꯥꯛꯐꯝ ꯇꯧꯐꯝ ꯀꯔꯤꯃꯠꯇ ꯈꯪꯗꯦ꯫ ꯏꯃꯥꯟꯅꯕꯁꯤꯡꯅ ꯅꯤꯁꯥ ꯁꯤꯖꯤꯟꯅꯔꯒ ꯄꯣꯊꯥꯕ ꯌꯥꯏ ꯍꯥꯏ꯫ ꯑꯗꯨꯒꯤꯅꯤ ꯑꯩꯅ ꯉꯁꯤ ꯆꯨꯔꯨꯞ ꯊꯛꯄ ꯇꯝꯂꯤꯕꯁꯤ꯫ ꯃꯁꯤ ꯊꯛꯂꯒ ꯈꯔ ꯏꯪꯊꯕꯒꯨꯝ ꯇꯧꯏ ꯆꯔꯥꯡꯅꯔꯕ ꯋꯥꯈꯜꯁꯤ꯫" ꯂꯃꯥꯡ ꯑꯃꯗ ꯒꯥꯔꯤ ꯈꯥꯝꯂꯦ꯫ ꯏꯕꯣꯇꯣꯝꯕ ꯕꯣꯛꯁ ꯃꯊꯛꯇ ꯇꯥꯗꯨꯅ ꯂꯩꯔꯤꯕ ꯑꯍꯥꯟꯕ ꯆꯨꯔꯨꯞ ꯎꯄꯨꯗꯨ ꯁꯤꯟ ꯊꯣꯛꯂꯗꯨꯅ ꯃꯆꯩ ꯑꯃ ꯁꯠꯂꯒ ꯆꯤꯟꯕꯥꯟꯅ ꯆꯨꯞꯂꯤ꯫ ꯃꯩꯈꯦꯠ ꯈꯦꯠꯇꯨꯅ ꯆꯨꯔꯨꯞꯀꯤ ꯃꯩꯈꯨ ꯈꯨꯕꯣꯝ ꯊꯟꯅ ꯎꯝꯂꯒ ꯃꯄꯥꯟꯅ ꯁꯥꯡꯅ ꯀꯥꯝꯊꯣꯛꯈꯤ꯫ ꯊꯔꯣ ꯑꯁꯪꯕꯤꯅ ꯃꯗꯨꯕꯨ ꯃꯨꯟꯅ ꯌꯦꯡꯂꯤ꯫ ꯆꯨꯔꯨꯞꯀꯤ ꯃꯩꯈꯨ ꯃꯅꯝꯗꯨ ꯃꯍꯥꯛ ꯉꯁꯤꯗꯤ ꯍꯩꯅꯔꯤꯒꯗ꯭ꯔꯥ ꯍꯩꯅꯔꯝꯃꯔꯣꯏꯗ꯭ꯔꯥ ꯈꯪꯗꯦ꯫ ꯒꯥꯔꯤ ꯁ꯭ꯇꯥꯔꯠ ꯇꯧꯗꯨꯅ ꯑꯃꯨꯛ ꯊꯧꯕ ꯍꯧꯔꯛꯂꯦ꯫ ꯏꯅꯦ ꯏꯕꯣꯇꯣꯝꯕꯒꯤ ꯅꯨꯄꯤ ꯑꯁꯦꯡꯕꯗꯤ ꯏꯟꯗ꯭ꯔꯥꯅꯤꯁꯨ ꯃꯥꯒꯤ ꯅꯨꯡꯁꯤꯅꯕ ꯀꯥꯏꯅꯔꯝꯂꯒ ꯃꯤꯠꯀꯤ ꯄꯤꯔꯥꯡ ꯄꯤꯔꯣꯏꯅꯅ ꯑꯍꯜ ꯂꯃꯟꯒꯤ ꯌꯥꯊꯪ ꯏꯟꯗꯨꯅ ꯑꯩꯒꯤ ꯁꯦꯕꯥ ꯇꯧꯔꯕꯅꯤ꯫ ꯊꯃꯣꯏꯒꯤ ꯈꯪꯉꯝꯗꯕ ꯃꯩꯆꯥꯛ ꯀꯌꯥ ꯀꯌꯥꯅꯤ꯫ ꯃꯗꯨꯕꯨ ꯁꯦꯡꯗꯣꯛꯅꯔꯒ ꯏꯕꯥꯅꯤ ꯌꯨꯝꯕꯥꯟꯃꯤꯟꯅꯔꯛꯈꯤꯕꯅꯤ, ꯄꯨꯝꯅꯃꯛ ꯀꯥꯎꯊꯣꯛꯅꯔꯒ꯫ ꯉꯁꯤꯗꯤ ꯏꯆꯥ ꯑꯍꯨꯝꯒꯤ ꯃꯄꯥ ꯑꯣꯏꯔꯦ ꯑꯩ꯫ ꯄꯨꯟꯁꯤꯒꯤ ꯃꯌꯥꯂꯤ ꯄꯨꯟꯅ ꯆꯦꯠꯅ ꯐꯥꯖꯤꯟ ꯄꯨꯟꯁꯤꯟꯈ꯭ꯔꯦ꯫ ꯑꯁꯤꯕꯨ ꯊꯥꯗꯠꯂꯒ ꯃꯍꯥꯛ ꯍꯧꯖꯤꯛ ꯃꯄꯥꯝꯗ ꯑꯃꯨꯛ ꯍꯜꯍꯟꯈꯤꯕ ꯇꯥꯔꯕ꯭ꯔꯥ? ꯈꯪꯍꯧꯗꯅ ꯅꯣꯡꯊꯥꯡꯒꯨꯝꯕ ꯃꯩꯉꯥꯟ ꯑꯃꯅ ꯏꯕꯣꯇꯣꯝꯕꯒꯤ ꯃꯤꯠꯇ ꯈꯪꯐꯨ ꯐꯨꯔꯩ꯫ ꯒ꯭ꯌꯥꯟ ꯈꯪꯇꯥ ꯇꯥꯔꯛꯏ꯫ ꯀꯨꯝꯕꯤ ꯊꯣꯡ ꯂꯥꯟꯁꯤꯟꯕ ꯍꯧꯔꯝꯂꯦ꯫ ꯁꯤꯐꯥꯏ ꯒꯥꯔꯤꯅ ꯍꯦꯗ ꯂꯥꯏꯠ ꯀꯥꯞꯇꯨꯅ ꯁꯤꯒꯅꯦꯜ ꯄꯤꯔꯝꯕꯅ ꯍꯥꯜꯂꯝꯗꯨꯅ ꯒꯥꯔꯤ ꯕꯦꯛ ꯍꯜꯂꯛꯈꯤ꯫ ꯅꯂꯥ ꯅꯞꯅ ꯈꯥꯝꯂꯗꯨꯅ ꯏꯆꯤꯡ ꯆꯤꯡꯍꯧꯗꯅ ꯇꯥꯡꯒꯣꯏ ꯑꯣꯜꯂꯝꯕ ꯆꯨꯔꯨꯞꯇꯨ ꯂꯪꯊꯣꯛꯈ꯭ꯔꯒ ꯑꯇꯣꯞꯄ ꯃꯆꯩ ꯑꯃꯃꯨꯛ ꯆꯝꯈꯠꯂꯤ꯫ ꯅꯨꯃꯤꯗꯥꯡ ꯋꯥꯏꯔꯝꯗꯨ ꯅꯣꯡꯄꯣꯛ ꯃꯥꯏꯀꯩ ꯊꯨꯡꯅ ꯊꯋꯥꯟꯒꯤ ꯑꯄꯥꯕ ꯅꯣꯡꯂꯤꯛꯅ ꯄꯥꯅ ꯈꯤꯛꯊꯔꯛꯂꯤ꯫ ꯅꯣꯡꯄꯣꯛ ꯃꯥꯏꯀꯩꯗ ꯍꯥꯏꯅꯤꯡꯉꯥꯏ ꯂꯩꯇꯅ ꯐꯖꯔꯕ ꯃꯆꯨ ꯇꯔꯦꯠꯀꯤ ꯆꯨꯝꯊꯥꯡꯅ ꯐꯨꯗꯣꯡꯂꯤꯕꯗꯨ ꯊꯔꯣ ꯑꯁꯤꯡꯕꯅ ꯎꯔꯛꯏ꯫ ꯀꯨꯏꯔꯦꯗ ꯑꯁꯨꯝꯅ ꯆꯨꯝꯊꯥꯡꯒ ꯃꯥꯌꯣꯛꯅꯈꯤꯗꯕ꯫ ꯀꯌꯥꯗ ꯐꯖꯈ꯭ꯔꯕ! ꯃꯄꯨꯛꯅꯤꯡꯗ ꯈꯜꯂꯤ, ꯃꯤꯠ ꯀꯨꯞꯇꯕ ꯃꯈꯩ ꯃꯨꯟꯅ ꯌꯦꯡꯗꯨꯅ ꯑꯁꯨꯝ ꯂꯩ꯫ ꯒꯥꯔꯤꯅ ꯌꯥꯡꯅ ꯆꯦꯟꯁꯤꯜꯂꯛꯏꯕꯒꯤ ꯃꯇꯤꯛ ꯃꯥꯗꯤ ꯇꯥꯝꯈꯤ ꯑꯁꯨꯝ ꯑꯁꯨꯝ꯫ ꯑꯃꯨꯛꯇꯪ ꯃꯥꯕꯨ ꯃꯊꯥꯅꯨꯡꯁꯤꯗ ꯀꯣꯟꯖꯅꯤꯡꯕꯅꯤ ꯊꯔꯣ ꯑꯁꯪꯕꯤꯅ꯫ ꯑꯗꯨꯕꯨ ꯃꯥꯗꯤ ꯇꯥꯝꯈꯤ ꯑꯁꯨꯝ ꯑꯁꯨꯝ꯫ ꯑꯗꯨꯗꯒꯤ ꯇꯞꯅ ꯂꯩꯁꯤꯜꯂꯛꯇꯨꯅ ꯏꯕꯣꯇꯣꯝꯕꯕꯨ ꯌꯦꯡꯂꯛꯏ꯫ ꯏꯕꯣꯇꯣꯝꯕꯅꯁꯨ ꯊꯔꯣ ꯑꯁꯪꯕꯤꯗ ꯃꯨꯟꯅ ꯌꯦꯡꯗꯨꯅ ꯂꯩꯔꯝꯃꯤ꯫ ꯌꯨꯝꯗꯤ ꯌꯧꯔꯛꯀꯗꯧꯔꯦ, ꯇꯨꯃꯤꯟꯅ ꯁꯨꯝ ꯄꯪꯂꯩꯗ ꯃꯔꯩꯕ꯫ ꯀꯔꯤ ꯈꯜꯂꯤꯕꯒꯦ ꯅꯨꯄꯥ ꯃꯥꯟꯗꯕ ꯅꯍꯥꯛꯄꯣ? ꯉꯁꯤꯗꯒꯤꯗꯤ ꯑꯩ ꯅꯪꯕꯨ ꯑꯃꯨꯛ ꯊꯥꯗꯣꯛꯂꯔꯣꯏ꯫ ꯅꯪꯇ ꯅꯠꯇꯦ, ꯑꯩꯁꯨꯅꯦ ꯌꯥꯝꯅ ꯈꯜꯂꯤꯕꯅꯤ꯫ ꯐꯔꯦ ꯊꯔꯣ ꯑꯁꯪꯕꯤ, ꯊꯣꯛꯑꯣ ꯊꯣꯛꯑꯕ ꯑꯃ꯫ ꯄꯨꯟꯁꯤꯕꯨ ꯑꯁꯨꯛ ꯑꯣꯠ ꯅꯩꯗꯨꯅ ꯋꯥꯍꯟꯕꯁꯤ ꯆꯨꯝꯗꯦ꯫ ꯆꯠꯂꯁꯤ, ꯉꯁꯤꯗꯩ ꯏꯕꯥꯅꯤ ꯑꯃꯨꯛ ꯊꯥꯗꯣꯛꯅꯔꯒꯨꯝꯁꯤ꯫ ꯃꯪ ꯂꯩꯕꯥꯛꯇ ꯆꯠꯄꯒꯨꯝ ꯀꯌꯥꯗ ꯅꯨꯡꯉꯥꯏꯔꯕ꯫ ꯃꯣꯏꯔꯥꯡ ꯌꯧꯔꯝꯂꯦ꯫ ꯈꯪꯍꯧꯗꯅ ꯊꯔꯣ ꯑꯁꯪꯕꯤ ꯈꯣꯏꯒꯤ ꯑꯆꯧꯕ ꯍꯣꯖꯪ ꯎꯔꯛꯏ꯫ ꯃꯕꯥꯅꯤꯃꯛ ꯒ꯭ꯌꯥꯟ ꯈꯪꯇꯥ ꯇꯥꯅꯔꯛꯏ꯫ ꯒꯥꯔꯤ ꯕ꯭ꯔꯦꯛ ꯅꯦꯠꯁꯤꯜꯂꯛꯏ꯫ ꯁꯣꯔ ꯐꯨꯏꯅ ꯍꯣꯜꯂꯗꯨꯅ ꯏꯕꯣꯇꯣꯝꯕꯅ ꯑꯣꯏꯒꯤ ꯊꯣꯡ ꯃꯈꯨꯠ ꯅꯥꯝꯃꯅ ꯏꯟꯊꯣꯛꯈꯤ꯫ ꯊꯔꯣ ꯑꯁꯪꯕꯤ ꯔꯨꯃꯥꯟ ꯃꯃꯥꯏ ꯃꯃꯤꯠ ꯁꯠ ꯁꯠ ꯅꯥꯟꯊꯣꯛꯂꯒ ꯂꯩꯍꯧꯔꯒꯦ ꯍꯥꯏꯔꯝꯂꯒ ꯒꯥꯔꯤꯗꯒꯤ ꯇꯞꯅ ꯀꯨꯝꯊꯔꯛꯏ꯫ ꯂꯩꯍꯧꯔꯣ ꯍꯥꯏꯕ ꯋꯥꯍꯩ ꯑꯁꯤꯃꯇꯪ ꯐꯥꯎꯕ ꯏꯕꯣꯇꯣꯝꯕꯒꯤ ꯆꯤꯟꯗꯒꯤ ꯊꯧꯅꯥ ꯐꯅ ꯍꯔꯥꯎ ꯍꯔꯥꯎ ꯀꯥꯡꯊꯣꯛꯄ ꯉꯝꯈꯤꯗ꯭ꯔꯦ꯫ ꯄꯨꯡꯐꯥ ꯐꯥꯖꯤꯟꯈ꯭ꯔꯦ꯫ ꯊꯔꯣ ꯑꯁꯪꯕꯤꯅꯁꯨ ꯍꯟꯅ ꯌꯦꯡꯂꯝꯗꯅ ꯃꯔꯨ ꯂꯨꯛꯊꯗꯨꯅ ꯃꯥꯒꯤ ꯊꯣꯡꯒꯥꯜꯂꯣꯝꯗ ꯈꯣꯡ ꯊꯥꯡꯕ ꯍꯧꯈꯤ꯫ ꯄꯨꯡ 6 ꯇꯥꯔꯝꯂꯦ꯫ ꯏꯕꯣꯇꯣꯝꯕ ꯃꯆꯩ ꯊꯥꯡꯀꯣꯛ ꯇꯧꯅ ꯌꯥꯎꯔꯤꯕ ꯆꯨꯔꯨꯞ ꯎꯄꯨꯗꯨ ꯄꯥꯏꯈꯠꯂꯒ ꯉꯥꯏꯍꯥꯛ ꯃꯨꯟꯅ ꯌꯦꯡꯉꯤ꯫ ꯑꯗꯨꯗꯒꯤ ꯑꯅꯤꯡꯕ ꯌꯥꯎꯗꯅ ꯁꯨꯛꯄꯥꯏ ꯄꯥꯏꯁꯤꯟꯗꯨꯅ ꯄ꯭ꯔꯦꯛ ꯄ꯭ꯔꯦꯛ ꯅꯩꯊꯠꯂꯒ ꯊꯥꯞꯅ ꯂꯪꯊꯣꯛꯈꯤ꯫ ꯒꯥꯔꯤ ꯑꯃꯨꯛ ꯌꯥꯡꯅ ꯊꯧꯕ ꯍꯧꯔꯛꯈꯤ꯫ ꯃꯇꯥꯡ ꯑꯁꯤꯗ ꯑꯩꯒꯤ ꯋꯥꯔꯤ ꯃꯆꯥ ꯂꯣꯏꯁꯤꯟꯖꯔꯦ꯫ ꯈ꯭ꯋꯥꯏ ꯄꯨꯝꯅꯃꯛꯄꯨ ꯊꯥꯒꯠꯆꯔꯤ꯫